ꯃꯥꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯁꯦ 2023ꯒꯤ ꯃꯦ 12ꯇꯒꯤ ꯗꯤꯃꯥꯟ ꯇꯧꯔꯒ ꯂꯥꯛꯈꯤꯕꯅꯦꯕ꯫ ꯑꯗꯨꯗ ꯁꯤꯒꯤ ꯄꯣꯠꯁꯤꯅꯤ ꯌꯥꯝ ꯃꯔꯨ ꯑꯣꯏꯔꯤꯁꯦꯀꯣ꯫ ꯑꯩꯈꯣꯏꯅ ꯍꯧꯖꯤꯛ ꯐꯥꯎꯕꯗ ꯈ꯭ꯋꯥꯏꯗꯒꯤ ꯃꯔꯨ ꯑꯣꯏꯔꯤꯕ, ꯑꯗꯨꯒ BJP ꯍꯥꯏꯔꯤꯕ ꯄꯥꯔꯇꯤꯁꯤꯅ ꯀꯔꯤꯃꯠꯇ ꯇꯧꯗꯕꯗꯧꯅ, ꯃꯅꯤꯄꯨꯔ ꯀꯥꯏꯅꯅꯕ ꯀꯔꯤꯃꯠꯇ ꯇꯧꯗꯕꯗꯧꯅ, ꯑꯗꯨꯒ ꯉꯁꯥꯏ ꯍꯧꯒꯠꯂꯛꯄꯗ ꯕꯤꯔꯦꯟꯅꯁꯨ ꯍꯥꯏꯈ꯭ꯔꯤꯗꯨꯅꯦꯕ꯫ ꯑꯩꯈꯣꯏ ꯈꯟꯅꯕꯗ ꯃꯥꯅ ꯂꯨꯆꯤꯡꯉꯤꯕ ꯁꯦꯝ ꯄꯥꯔꯇꯤꯗꯨꯒꯤ MLA, ꯃꯥꯒꯤ ꯇ꯭ꯔꯦꯖꯔꯤ ꯕꯦꯟꯆꯀꯤ MLA 55ꯅꯤꯗꯅ ꯉꯁꯥꯏꯒꯤ ꯇ꯭ꯔꯦꯖꯔꯤ ꯕꯦꯟꯆꯇ ꯂꯩꯔꯝꯃꯤꯕ, ꯔꯨꯂꯤꯡꯗ ꯂꯩꯔꯝꯃꯤꯕ MLA 55ꯗꯨꯒꯤ ꯃꯅꯨꯡꯗ MLA 10ꯅ ꯂꯨꯆꯤꯡꯉꯀꯥꯟꯗ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯤꯕ ꯉꯁꯥꯏꯒꯤ MLAꯁꯤꯡꯗꯨꯒꯤ ꯃꯊꯛꯇ ꯃꯥꯒꯤ ꯔꯨꯂꯤꯡ ꯄꯥꯔꯇꯤꯒꯤ ꯑꯦꯖ ꯑꯦ ꯔꯨꯂꯤꯡꯒꯤ ꯂꯨꯆꯤꯡꯕ ꯑꯣꯏꯅ ꯀꯔꯤ ꯊꯕꯛ ꯂꯧꯈꯠꯈꯤꯒꯦꯕ? ꯅꯣꯏ ꯇꯧꯕ ꯌꯥꯔꯣꯏ, ꯅꯣꯁꯦ ꯍꯥꯏꯈꯤꯕ꯭ꯔꯕ? ꯄꯥꯔꯇꯤꯒꯤ ꯃꯥꯏꯀꯩꯗꯒꯤ꯫ ꯄꯥꯔꯇꯤꯒꯤ ꯄꯣꯖꯤꯁꯟꯗꯤ ꯁꯤꯅꯤ, ꯄꯥꯔꯇꯤꯒꯤ ꯁ꯭ꯇꯦꯟꯗꯤ ꯁꯤꯅꯤ, ꯃꯅꯤꯄꯨꯔ ꯀꯥꯏꯕ ꯌꯥꯔꯣꯏ꯫ ꯅꯣꯏ MLAꯁꯤꯡꯗꯨꯅ ꯑꯗꯨꯒ ꯄꯥꯔꯇꯤꯒꯤ ꯋꯥꯡꯃꯗ ꯅꯣꯏꯅ ꯑꯗꯨꯃꯥꯏꯅ ꯗꯤꯁꯤꯖꯟ ꯂꯧꯕ ꯌꯥꯕ꯭ꯔꯥ ꯍꯥꯏꯕ ꯋꯥꯍꯪꯁꯦ ꯉꯁꯤ ꯐꯥꯎꯕꯗ MLA ꯇꯔꯦꯠꯇꯨꯗ ꯄꯥꯔꯇꯤꯒꯤ ꯃꯥꯏꯀꯩꯗꯒꯤ ꯗꯤꯁꯤꯄ꯭ꯂꯤꯅꯔꯤ ꯑꯦꯛꯁꯟ ꯉꯁꯤ ꯐꯥꯎ ꯂꯧꯈꯠꯇꯦꯕ꯫ ꯍꯥꯏꯔꯨꯔꯒꯗꯤ ꯗꯦꯃꯣꯀ꯭ꯔꯦꯁꯤꯅꯤ ꯍꯥꯏꯗꯅ ꯈꯨꯝꯃꯛꯄꯁꯨ ꯌꯥꯏ, ꯃꯥꯏ ꯃꯥꯏ ꯑꯄꯥꯝꯕ ꯐꯣꯡꯗꯣꯛꯆꯕꯅꯦꯅ꯫ ꯑꯄꯥꯝꯕ ꯐꯣꯡꯗꯣꯛꯆꯕꯅꯤ ꯍꯥꯏꯕꯕꯨ ꯊꯨꯒꯥꯏꯅꯕ, ꯌꯨꯝ ꯃꯩ ꯊꯥꯅꯅꯕ, ꯌꯨꯝ ꯊꯨꯒꯥꯏꯅꯕ ꯋꯥ ꯉꯥꯡꯕ ꯌꯥꯒꯗ꯭ꯔꯕ? ꯁꯤꯁꯤꯅ ꯌꯥꯝ ꯆꯦꯛꯁꯤꯟꯒꯗꯧꯔꯤꯁꯦ꯫ ꯑꯗꯨꯅ ꯍꯧꯖꯤꯛꯁꯤ ꯁꯨꯝ ꯆꯠꯊꯔꯛꯑꯀꯥꯟꯁꯤꯗ ꯈꯨꯠꯂꯥꯏ ꯄꯥꯏꯕꯒꯤ ꯉꯁꯥꯏꯒꯤ ꯚꯥꯏꯂꯦꯟꯠ ꯑꯣꯏꯕ ꯀꯟꯐ꯭ꯂꯤꯛꯁꯤ ꯍꯧꯖꯤꯛ ꯍꯧꯖꯤꯛꯃꯛꯇꯤ ꯊꯣꯛꯇ꯭ꯔꯦ ꯍꯥꯏꯔꯒꯁꯨ, ꯃꯈꯣꯏꯒꯤ ꯃꯅꯨꯡꯗ ꯑꯗꯨꯗꯒꯤ ꯁꯨꯒꯤ ꯑꯦꯛꯁꯇꯦꯟꯁꯟꯁꯦ ꯔꯤꯅ꯭ꯌꯨ ꯇꯧꯈꯤꯕ, ꯀꯩꯀꯩ ꯇꯧꯈꯤꯕ ꯄꯣꯠꯁꯤꯗꯒꯤ ꯁꯨꯒꯤ ꯀꯥꯡꯕꯨꯒꯤ ꯀꯩꯅꯣꯁꯤꯒ ꯈꯤꯇꯪ ꯉꯁꯥꯏꯒꯤ ꯍꯥꯔꯗ ꯂꯥꯏꯅꯔꯁꯤꯡ ꯃꯈꯣꯏꯒꯤ ꯃꯔꯛꯇ ꯈꯤꯇꯪ ꯃꯣꯗꯔꯦꯠ ꯑꯣꯏꯕ ꯀꯥꯡꯕꯨ ꯑꯁꯤ ꯍꯧꯅ ꯁꯥꯅꯤ ꯑꯗꯨꯝ ꯉꯁꯥꯏꯒꯤ ꯃꯤꯌꯥꯝ ꯃꯔꯛꯇ, ꯀꯨꯀꯤ ꯖꯣꯃꯤꯁꯤꯡꯁꯤꯒꯤ ꯂꯨꯆꯤꯡꯕꯁꯤꯡꯁꯤꯒꯤ ꯃꯔꯛꯇ꯫ ꯑꯗꯨꯒ ꯍꯥꯏꯕꯒꯤ ꯋꯥꯅꯤ, ꯏꯔꯥꯡꯁꯤ ꯊꯣꯛꯈꯤꯕ ꯃꯇꯝꯗ ꯃꯅꯤꯄꯨꯔ, ꯏꯝꯐꯥꯜꯁꯦ ꯊꯥꯗꯣꯛꯅꯤꯡꯗꯕ, ꯑꯗꯨꯒ ꯑꯩꯈꯣꯏꯒꯤ ꯂꯩꯃꯤꯟꯅꯔꯤꯕ ꯑꯃꯒ ꯑꯃꯒ ꯆꯠꯊꯣꯛ ꯆꯠꯁꯤꯟ ꯇꯧꯅꯗꯅ ꯁꯦꯟꯆꯨꯔꯤꯁ ꯁꯤꯗꯒꯤ ꯏꯂꯤꯒꯦꯜ ꯏꯃꯤꯒ꯭ꯔꯦꯟꯠꯀꯤ ꯏꯁꯨꯅ ꯑꯃꯅꯤꯀꯣ꯫ ꯏꯂꯤꯒꯦꯜ ꯏꯃꯤꯒ꯭ꯔꯦꯟꯠꯇꯨꯗꯤ, ꯍꯨꯏꯚꯔ ꯏꯂꯤꯒꯦꯜ ꯏꯃꯤꯒ꯭ꯔꯦꯟꯠꯇꯨꯗꯤ ꯂꯣꯏ ꯇꯥꯟꯊꯣꯛ ꯇꯥꯕꯅꯦꯕ꯫ ꯕꯠ ꯏꯂꯤꯒꯦꯜ ꯏꯃꯤꯒ꯭ꯔꯦꯟꯠ ꯅꯠꯇꯕ, ꯍꯧꯕꯗꯒꯤ ꯍꯧꯅ ꯃꯣꯏꯅ ꯉꯁꯤ ꯀꯨꯀꯤ ꯖꯣꯃꯤꯅꯤ ꯍꯥꯏꯅ ꯈꯪꯅꯒꯦꯔꯥ, ꯑꯃ ꯇꯧꯒꯦꯔꯥ ꯇꯧꯔꯒꯁꯨ, ꯁꯦ ꯑꯩꯈꯣꯏꯅ ꯊꯥꯗꯧ ꯍꯥꯏꯗꯅ ꯈꯪꯅꯔꯛꯏꯕ, ꯈꯣꯡꯖꯥꯏ ꯍꯥꯏꯗꯅ ꯈꯪꯅꯔꯛꯏꯕ ꯁꯤꯒꯤ ꯃꯌꯥꯝ ꯑꯃ ꯂꯩꯔꯤꯕ ꯃꯌꯥꯝꯁꯦ, ꯑꯩꯅ ꯍꯦꯛ ꯍꯦꯛ ꯍꯥꯏꯖꯕ, ꯃꯅꯤꯄꯨꯔꯅ ꯏꯟꯗꯤꯌꯥꯗ ꯄꯨꯟꯗ꯭ꯔꯤꯉꯩꯒꯤ ꯃꯃꯥꯡꯗ ꯑꯩꯈꯣꯏ ꯄꯨꯟꯅ ꯂꯩꯃꯤꯟꯅꯔꯛꯈ꯭ꯔꯕ ꯀꯥꯡꯕꯨ ꯃꯌꯥꯝꯗꯨꯗꯤ ꯑꯗꯨꯝ ꯑꯩꯈꯣꯏ ꯂꯩꯃꯤꯟꯅꯐꯝ ꯊꯣꯛꯑꯕꯅꯦꯕ꯫ ꯑꯗꯨ ꯀꯅꯥꯝꯇꯅ ꯗꯤꯅꯥꯏ ꯇꯧ ꯌꯥꯔꯣꯏꯕ꯫